ꯍꯣꯏ, ꯌꯥꯔꯦ, ꯆꯪꯉꯝꯃꯣ, ꯆꯪꯉꯝꯃꯣ, ꯆꯪꯉꯝꯃꯣ꯫ ꯁꯦ, ꯅꯕꯣꯛꯇꯣ ꯅꯥꯔꯦ꯫ ꯅꯪ ꯐꯤꯌꯔ ꯕ꯭ꯔꯤꯒꯦꯗ ꯐꯣꯟ ꯑꯃ ꯇꯧꯃꯦ꯫ ꯄꯥꯕ, ꯁꯥꯏꯀꯜ ꯀꯥꯏ ꯄꯨꯗꯣꯏꯅꯣ? ꯏꯕꯨꯡꯉꯣ, ꯅꯃꯥꯒꯤ ꯅꯄꯥꯝꯒꯤ ꯅꯕꯨꯡ ꯃꯧꯄ꯭ꯋꯥꯁꯤꯡꯗꯣ ꯅꯪ ꯅꯣꯛꯅꯔꯕꯤ ꯅꯪ ꯍꯦꯛ ꯆꯨꯔꯨꯡꯒꯤꯗ꯫ ꯌꯦꯡꯉꯨ, ꯅꯌꯥꯝꯕꯁꯦ ꯌꯦꯡꯉꯨ, ꯅꯌꯥꯝꯕꯁꯤꯗꯤ ꯑꯁ꯫ ꯑꯩ ꯅꯪ ꯈꯟꯕ ꯌꯥꯝ ꯋꯥꯗꯕꯅꯤ ꯁꯦꯡꯗꯣꯛꯑꯦ ꯅꯪ꯫ ꯅꯪ ꯍꯣꯔꯦꯟ ꯅꯨꯄꯤꯒ ꯈꯠꯅꯕ ꯀꯥꯟꯗ ꯀꯃꯥꯏꯅ ꯈꯨꯝꯗꯣꯏꯅꯣ? ꯇ ꯉꯥ ꯉꯥ ꯇꯧ ꯂꯩꯗꯣꯏꯔꯣ ꯅꯪ? ꯈꯪꯗꯦ ꯄꯥꯕꯨꯡ꯫ ꯍꯣꯏꯁꯦ, ꯍꯣꯏꯁꯦ, ꯍꯣꯏꯁꯦ꯫ ꯑꯩ ꯀꯃꯥꯏ ꯍꯥꯏꯒꯦ? ꯂꯩ ꯇꯠꯄꯁꯦ ꯏꯄꯥꯅ ꯇꯥꯕ꯭ꯔꯥꯅꯦ? ꯂꯩ ꯇꯠꯄꯁꯤꯡꯁꯦ ꯏꯁꯩ ꯁꯛꯂꯤ ꯁꯛꯂꯤ ꯇꯧꯔꯒ ꯋꯥ ꯉꯥꯡꯕꯁꯦ ꯌꯥꯝ ꯍꯩ꯫ ꯑꯗꯨꯗꯗꯤ ꯂꯩ ꯇꯠꯇꯦ ꯍꯥꯏꯕꯅꯤ꯫ ꯏꯁꯩ ꯁꯛꯄ ꯈꯣꯠꯄꯗ ꯂꯩ ꯇꯠꯇꯦ ꯍꯥꯏꯕꯅꯤ꯫ ꯀꯣ? ꯑꯗ ꯃꯤꯅ "ꯐꯖꯕ" ꯀꯧꯔꯛꯄꯗ ꯅꯪꯒꯤ ꯂꯩ ꯇꯠꯄꯅ "ꯍꯥ, ꯍꯥ" ꯇꯧꯔ ꯂꯩꯕꯗꯣ, ꯑꯗꯨꯃꯥꯏꯅ ꯇꯧꯔꯅꯨ꯫ "ꯍꯥ, ꯍꯥꯎ" ꯏꯁꯩꯒꯤ ꯇꯥꯏꯞꯇ ꯁꯣꯔ ꯁꯤꯡꯂꯤ ꯁꯤꯡꯂꯤ ꯇꯧꯀꯣ꯫ ꯁꯥꯏꯀꯜꯗ ꯄ꯭ꯔꯣ ꯁꯦꯡꯗꯣꯛ, ꯄ꯭ꯔꯣ ꯁꯦꯡꯗꯣꯛ꯫ ꯈꯪꯉꯅꯤ, ꯄꯥꯕꯨꯡ꯫ ꯁꯤ ꯅꯃꯥꯗꯣ ꯍꯤꯡꯉꯝꯃꯗꯤ ꯁꯦ ꯅꯃꯥꯅ ꯇꯧꯒꯗꯕ ꯊꯕꯛꯅꯤ ꯁꯦ꯫ ꯏꯄꯥ ꯏꯆꯥꯅ ꯇꯧꯔꯤꯁꯦ꯫ ꯁꯦꯡꯗꯣꯛ, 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 ꯐꯖꯅ ꯁꯦꯡꯗꯣꯛ꯫ ꯍꯩ! ꯁꯦꯡꯗꯣꯛꯑ ꯅꯥꯔ ꯅꯥꯔ ꯇꯧꯔꯤꯗꯣ ꯀꯩꯒꯤꯅꯣ? ꯀꯥ, ꯑꯩꯈꯣꯏ ꯕꯣꯛꯇ ꯀꯩꯅꯣꯝ ꯇꯧꯔꯦ, ꯗꯣꯛꯇꯔ ꯄꯨꯈꯠꯇ ꯌꯥꯔꯣꯏ, ꯑꯝꯇ ꯂꯥꯛꯑꯣ꯫ ꯀꯩꯗꯧꯔꯦ? ꯌꯥꯔꯦ, ꯆꯪꯉꯝꯃꯣ, ꯆꯪꯉꯝꯃꯣ, ꯆꯪꯉꯝꯃꯣ꯫ ꯁꯦ, ꯅꯕꯣꯛꯇꯣ ꯅꯥꯔꯦ꯫ ꯅꯪ ꯐꯤꯌꯔ ꯕ꯭ꯔꯤꯒꯦꯗ ꯐꯣꯟ ꯑꯃ ꯇꯧꯃꯦ꯫ ꯐꯤꯌꯔ ꯕ꯭ꯔꯤꯒꯦꯗ, ꯑꯦꯝꯕꯨꯂꯦꯟꯁꯇ꯫ ꯁꯦ, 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 ꯀꯣꯟ ꯊꯧꯔꯣ, ꯀꯣꯟ ꯊꯧꯔꯣ꯫ ꯍꯜꯂꯣ꯫ ꯍꯜꯂꯣ, ꯀꯅꯥꯅꯣ? ꯂꯩ ꯇꯠꯄꯁꯦ, ꯂꯩ ꯇꯠꯄꯁꯦ ꯏꯄꯥꯅ ꯇꯥꯕ꯭ꯔꯥꯅꯦ? ꯇꯥꯕ꯭ꯔꯥꯅꯦ? ꯂꯩ ꯇꯠꯄꯁꯤꯡꯁꯦ ꯏꯁꯩ ꯁꯛꯂꯒ ꯋꯥ ꯉꯥꯡꯕꯁꯦ ꯌꯥꯝ ꯍꯩ꯫ ꯂꯩ ꯇꯠꯇꯦ ꯍꯥꯏꯕ, ꯏꯁꯩ ꯁꯛꯄ ꯈꯣꯠꯄꯗ ꯂꯩ ꯇꯠꯇꯦ ꯍꯥꯏꯕ, ꯂꯩ ꯇꯠꯇꯦ ꯍꯥꯏꯕꯀꯣ꯫ ꯀꯣ? ꯑꯗ ꯃꯤꯅ "ꯐꯖꯕ, ꯐꯖꯕ" ꯀꯧꯔꯛꯄꯗ ꯂꯩ ꯇꯠꯄ, ꯍꯥ, ꯍꯥ ꯇꯧꯔꯤꯕꯗꯣ, ꯍꯥ ꯇꯧꯔꯤꯕꯗꯣ, ꯍꯥ, ꯍꯥ, ꯏꯁꯩ ꯇꯥꯏꯞꯇ, ꯏꯁꯩ ꯇꯥꯏꯞꯇ, ꯀꯣ? ꯍꯜꯂꯣ, ꯍꯜꯂꯣ꯫ ꯑꯩꯈꯣꯏ ꯏꯕꯣꯛꯇꯣ ꯅꯥꯔꯤꯌꯦ꯫ ꯁꯤꯕꯨ ꯑꯦꯝꯕꯨꯂꯦꯟꯁꯂꯣ? ꯑꯝꯇ ꯗꯣꯛꯇꯔꯗ ꯑꯝꯇ ꯄꯨꯈꯠꯄꯤꯌꯣ꯫ ꯑꯩꯈꯣꯏ ꯏꯕꯣꯛꯇꯣ ꯅꯥꯔꯤꯌꯦ꯫ ꯍꯜꯂꯣ꯫ ꯁꯤ ꯑꯉꯥꯡꯁꯦ ꯈꯥꯏꯔꯤ ꯃꯥꯜꯂꯦ ꯑꯩꯉꯣꯟꯗ꯫ ꯃꯁꯤ, ꯀꯔꯤ ꯃꯥ ꯁꯛꯏꯗꯨꯕꯨ? ꯀꯔꯤ ꯃꯕꯣꯛ ꯅꯥꯔꯦ ꯏꯁꯩꯒ ꯁꯛꯆꯜꯂꯛꯏ꯫ ꯈꯪꯅꯤ ꯃꯁꯤ, ꯑꯩꯅ ꯇꯧꯁꯤꯟꯒꯦ꯫ ꯍꯣ ꯅꯣꯏ ꯅꯕꯣꯛꯇꯣ ꯁꯤꯅꯤꯡ ꯁꯤꯖꯧ, ꯑꯩꯗꯤ ꯃꯋꯥ ꯁꯨꯡꯂꯧ ꯂꯧꯗꯦ꯫ ꯄ꯭ꯔꯤꯊꯤꯕꯤ ꯂꯨꯝꯅ ꯄꯣꯛꯄ ꯍꯅꯨꯕꯤꯅꯦ ꯑꯗꯣ꯫ ꯁꯤꯅꯤꯡ ꯁꯤꯅꯤꯡ ꯁꯤꯖꯧ, ꯑꯩꯈꯣꯏꯗꯤ ꯃꯋꯥ ꯁꯨꯡꯂꯧ ꯂꯧꯗꯦ꯫ ꯈꯪꯕ꯭ꯔꯥ?